ꯃꯌꯥꯝꯕꯨ ꯈꯌꯤꯡꯍꯣꯔ ꯚꯂꯨꯏ ꯑꯩꯅ ꯈꯨꯔꯨꯝꯖꯔꯤ꯫ ꯍꯧꯖꯤꯛ ꯃꯌꯥꯝꯅ ꯀꯤꯅꯔꯤꯕ ꯀꯣꯚꯤꯗ-19 ꯂꯥꯏꯆꯠ ꯑꯁꯤꯗꯒꯤ ꯉꯥꯛꯊꯣꯛꯅꯅꯕ ꯑꯩꯈꯣꯏ ꯃꯌꯥꯝꯅ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯍꯧꯗꯣꯛꯈ꯭ꯔꯕ ꯖꯟ ꯑꯟꯗꯂꯣꯟꯒꯤ ꯃꯈꯥꯗ ꯀꯣꯚꯤꯗ-19ꯒꯤ ꯆꯠꯅ ꯀꯥꯡꯂꯣꯟ 3 ꯑꯁꯤ ꯉꯥꯛꯁꯤ꯫ ꯏꯍꯥꯟ ꯍꯥꯟꯕꯗ ꯌꯨꯝꯗꯒꯤ ꯃꯄꯥꯟ ꯍꯦꯛ ꯊꯣꯛꯀꯦ ꯍꯥꯏꯕ ꯀꯥꯟꯗ ꯐꯦꯁ ꯃꯥꯁꯛ ꯎꯞꯁꯤ꯫ ꯑꯅꯤꯁꯨꯕꯗ ꯁꯥꯄꯣꯟ ꯅꯠꯇ꯭ꯔꯒ ꯍꯦꯟ ꯁꯦꯅꯤꯇꯥꯏꯖꯔ ꯁꯤꯖꯤꯟꯅꯔꯒ ꯈꯨꯠ ꯁꯥ ꯁꯦꯡꯅ ꯍꯥꯝꯊꯣꯛꯁꯤ꯫ ꯑꯍꯨꯝꯁꯨꯕꯗ ꯃꯌꯥꯝꯒꯤ ꯃꯔꯛꯇ ꯆꯠꯄ ꯀꯥꯟꯗ ꯁꯣꯏꯗꯅ ꯐꯨꯠ 6 ꯂꯥꯞꯊꯣꯛꯂꯒ ꯁꯣꯁꯤꯌꯦꯜ ꯗꯤꯁꯇꯦꯟꯁꯤꯡ ꯃꯦꯟꯇꯦꯟ ꯇꯧꯁꯤ꯫ ꯍꯥꯏꯔꯤꯕ ꯀꯣꯚꯤꯗ-19 ꯕꯤꯍꯦꯕꯤꯌꯔ 3 ꯑꯁꯤ ꯆꯦꯠꯅ ꯉꯥꯛꯄ ꯀꯥꯟꯗ ꯑꯩꯒꯤ ꯏꯃꯨꯡ ꯃꯅꯨꯡ ꯑꯗꯨꯒ ꯃꯌꯥꯝꯁꯤ ꯂꯥꯏꯆꯠ ꯑꯁꯤꯗꯒꯤ ꯁꯣꯏꯗꯅ ꯀꯟꯕ ꯉꯝꯒꯅꯤ꯫ ꯑꯃꯨꯛꯀ ꯍꯟꯅ ꯃꯌꯥꯝꯕꯨ ꯈꯨꯔꯨꯝꯖꯔꯤ꯫